ꯊꯣꯡꯗꯣꯛꯂꯕ ꯆꯦꯡ ꯃꯇꯨꯝ ꯇꯥꯁꯤꯜꯂꯒ ꯂꯩꯃꯥꯏꯗ ꯂꯪꯕꯗ ꯄ꯭ꯂꯥꯁꯇꯤꯛ ꯕꯣꯜꯒꯨꯝ ꯆꯣꯡꯗꯨꯅ ꯂꯩꯕ ꯊꯦꯡꯅꯈ꯭ꯔꯦ꯫ ꯃꯅꯤꯄꯨꯔ ꯃꯤꯌꯥꯝꯗ ꯄꯤꯖꯅꯕ ꯂꯩꯉꯥꯛꯅ ꯄꯤꯔꯤꯕ ꯆꯦꯡꯁꯤꯡꯒꯤ ꯃꯅꯨꯡꯗ ꯄ꯭ꯂꯥꯁꯇꯤꯛꯀꯤ ꯆꯦꯡ ꯌꯥꯎꯔꯕꯔꯥ ꯍꯥꯏꯕꯒꯤ ꯋꯥꯍꯪ ꯑꯃ ꯂꯥꯛꯄ ꯍꯧꯔꯦ꯫ ꯄꯥꯎ ꯑꯁꯤꯒꯤ ꯃꯇꯨꯡ ꯏꯟꯅ ꯁꯦꯅꯥꯄꯇꯤ ꯗꯤꯁꯇ꯭ꯔꯤꯛꯀꯤ FCI ꯒꯣꯗꯥꯎꯟꯗꯒꯤ ꯑꯣꯛꯇꯣꯕꯔ ꯊꯥꯒꯤ ꯊꯥꯗꯣꯔꯛꯄ ꯆꯦꯡꯁꯤꯡꯒꯤ ꯃꯅꯨꯡꯗ ꯆꯦꯡ ꯃꯥꯟꯗꯕ ꯄ꯭ꯂꯥꯁꯇꯤꯛꯀꯤ ꯆꯦꯡ ꯃꯥꯟꯕ ꯌꯥꯎꯕꯅ ꯃꯤꯌꯥꯝꯅ ꯆꯥꯕꯗ ꯀꯤꯅꯔꯦ ꯍꯥꯏꯅ ꯁꯦꯅꯥꯄꯇꯤ ꯗꯤꯁꯇ꯭ꯔꯤꯛꯀꯤ ꯀꯥꯡꯁꯣꯝ ꯚꯤꯂꯦꯖꯇꯒꯤ ꯗꯨꯂꯨꯔꯥꯎ ꯀꯧꯕ ꯃꯤꯑꯣꯏ ꯑꯃꯅ ꯃꯤꯗꯤꯌꯥꯗ ꯔꯤꯄꯣꯔꯠ ꯇꯧꯔꯛꯂꯤ꯫ ꯃꯍꯥꯛꯀꯤ ꯔꯤꯄꯣꯔꯠ ꯑꯁꯤꯒꯤ ꯃꯇꯨꯡ ꯏꯟꯅ ꯁꯦꯅꯥꯄꯇꯤꯒꯤ FCI ꯒꯣꯗꯥꯎꯟꯗꯒꯤ ꯊꯥꯗꯣꯔꯛꯂꯤꯕ ꯑꯣꯛꯇꯣꯕꯔ ꯊꯥꯒꯤ ꯆꯦꯡ ꯑꯁꯤ ꯌꯦꯡꯕꯗ ꯃꯅꯨꯡ ꯃꯄꯥꯟ ꯐꯥꯎꯅ ꯎꯏ꯫ ꯆꯦꯡ ꯑꯁꯤ ꯆꯤꯡꯅꯕ ꯐꯥꯎꯕꯗꯒꯤ ꯉꯥꯅꯨ ꯌꯦꯟꯗ ꯄꯤꯖꯅꯕ ꯊꯣꯡꯂꯕ ꯃꯇꯨꯡꯗ ꯕꯣꯜꯒꯨꯝꯅ ꯃꯇꯨꯝ ꯇꯥꯁꯤꯟꯗꯨꯅ ꯍꯟꯖꯤꯟ ꯍꯟꯖꯤꯟ ꯂꯩꯃꯥꯏꯗ ꯂꯪꯕꯗ ꯄ꯭ꯂꯥꯁꯇꯤꯛ ꯕꯣꯜꯒꯨꯝꯅ ꯆꯣꯡꯗꯨꯅ ꯂꯩ ꯍꯥꯏꯔꯤ꯫ ꯑꯇꯣꯞꯄ ꯄꯥꯎ ꯑꯃꯅ, ꯄꯥꯎꯃꯤ ꯔꯥꯃꯦꯁꯣꯔ ꯐꯨꯈꯤꯕꯗꯨ ꯀꯪꯒ꯭ꯔꯦꯁꯀꯤ ꯃꯤꯑꯣꯏꯅ ꯆꯠꯊꯕꯅꯤ ꯍꯥꯏꯕꯗꯨ ꯄꯨꯂꯤꯁꯀꯤ FIRꯗ ꯃꯌꯦꯛ ꯁꯦꯡꯅ ꯇꯥꯛꯂꯦ꯫ ꯕꯁꯟꯇ꯫ ꯑꯦꯂꯥꯡꯕꯝ ꯔꯥꯃꯦꯁꯣꯔ ꯐꯨꯔꯝꯕ ꯍꯩꯔꯣꯛ ꯕ꯭ꯂꯣꯛ ꯌꯨꯊ ꯀꯪꯒ꯭ꯔꯦꯁꯅ ꯑꯣꯏꯔꯝꯂꯦ꯫ BJP ꯍꯩꯔꯣꯛ ꯃꯟꯗꯜ꯫ ꯏꯝꯐꯥꯜꯗ ꯅꯨꯃꯤꯠ ꯈꯨꯗꯤꯡꯒꯤ ꯐꯣꯡꯕ ꯄꯥꯎꯆꯦ ꯅꯍꯥꯔꯣꯜꯒꯤ ꯊꯧꯗꯥꯡꯒꯤ ꯊꯧꯕꯥꯜ ꯀꯣꯔꯦꯁꯄꯣꯟꯗꯦꯟꯠ ꯑꯣꯏꯅ ꯂꯩꯔꯤꯕ ꯄꯥꯎꯃꯤ ꯑꯦꯂꯥꯡꯕꯝ ꯔꯥꯃꯦꯁꯣꯔꯕꯨ ꯍꯧꯈꯤꯕ ꯑꯣꯛꯇꯣꯕꯔ 24ꯒꯤ ꯑꯌꯨꯛꯇ ꯃꯤꯑꯣꯏ 30 ꯔꯣꯝ ꯆꯪꯂꯛꯇꯨꯅ ꯐꯨ ꯆꯩꯕꯒꯤ ꯊꯕꯛ ꯆꯠꯊꯈꯤꯕ ꯑꯗꯨ ꯀꯪꯒ꯭ꯔꯦꯁꯀꯤ ꯃꯤꯑꯣꯏꯅ ꯆꯠꯊꯕꯅꯤ ꯍꯥꯏꯕꯗꯨ ꯊꯣꯛꯈꯤꯕ ꯊꯧꯗꯣꯛ ꯑꯗꯨꯒꯤ ꯃꯇꯥꯡꯗ ꯄꯨꯂꯤꯁꯅ ꯂꯧꯈꯠꯄ FIRꯅ ꯃꯌꯦꯛ ꯁꯦꯡꯅ ꯇꯥꯛꯂꯦ꯫ ꯂꯣꯏꯅꯅ ꯄꯥꯎꯃꯤ ꯔꯥꯃꯦꯁꯣꯔ ꯐꯨꯕꯗꯨ ꯃꯤꯑꯣꯏ 13ꯅ ꯆꯠꯊꯈꯤꯕꯅꯤ ꯍꯥꯏꯕꯗꯨ ꯄꯨꯂꯤꯁꯀꯤ FIRꯗ ꯃꯌꯦꯛ ꯁꯦꯡꯅ ꯌꯥꯎꯔꯦ ꯍꯥꯏꯅ BJPꯒꯤ ꯋꯥꯉꯥꯡꯂꯣꯏ ꯂꯥꯏꯃꯌꯨꯝ ꯕꯁꯟꯇꯅ ꯉꯁꯤ ꯏꯝꯐꯥꯜꯒꯤ ꯅꯤꯇꯥꯏꯄꯥꯠ ꯆꯨꯊꯦꯛꯇ ꯂꯩꯕ BJPꯒꯤ ꯑꯣꯐꯤꯁ ꯊꯝꯕꯥꯜ ꯁꯪꯂꯦꯟꯗ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈ꯭ꯔꯦ꯫ ꯄꯥꯎꯒꯤ ꯃꯤꯐꯝ ꯑꯗꯨꯗ BJP ꯍꯩꯔꯣꯛ ꯃꯟꯗꯜꯒꯤ ꯄ꯭ꯔꯁꯤꯗꯦꯟꯠ ꯂꯥꯏꯁ꯭ꯔꯝ ꯊꯝꯕꯣꯏꯁꯨ ꯁꯔꯨꯛ ꯌꯥꯈꯤ꯫ ꯕꯁꯟꯇꯅ ꯃꯈꯥ ꯇꯥꯅ ꯄꯥꯎꯃꯤꯁꯤꯡꯗ ꯐꯣꯡꯗꯣꯛꯈꯤꯕꯗꯗꯤ, BJPꯅ ꯀꯥꯟꯅꯗꯕꯗ ꯑꯇꯣꯞꯄ ꯄꯣꯂꯤꯇꯤꯀꯦꯜ ꯄꯥꯔꯇꯤꯒ ꯍꯨꯟꯗꯣꯛ ꯍꯨꯟꯖꯤꯟ ꯇꯧꯕ ꯄꯥꯝꯗꯦ, ꯑꯗꯨꯕꯨ BJPꯕꯨ ꯂꯥꯟꯅ ꯎꯍꯟꯅꯕ ꯑꯇꯣꯞꯄ ꯄꯣꯂꯤꯇꯤꯀꯦꯜ ꯄꯥꯔꯇꯤꯅ ꯍꯣꯠꯅꯔꯛꯂꯕꯗꯤ ꯇꯉꯥꯏꯐꯗꯅ ꯁꯦꯡꯗꯣꯛꯄ ꯃꯊꯧ ꯇꯥꯏ꯫ ꯍꯟꯗꯛ ꯂꯥꯛꯀꯗꯧꯔꯤꯕ ꯑꯦꯁꯦꯝꯕ꯭ꯂꯤ ꯏꯂꯦꯛꯁꯟꯒ ꯃꯔꯤ ꯂꯩꯅꯅ ꯍꯩꯔꯣꯛ ꯑꯃꯁꯨꯡ ꯑꯟꯗ꯭ꯔꯣ ꯀꯦꯟꯗ꯭ꯔꯗ ꯇꯣꯉꯥꯟ ꯇꯣꯉꯥꯟꯕ ꯀ꯭ꯔꯥꯏꯝ ꯀꯌꯥ ꯊꯣꯛꯂꯤꯕꯁꯤ BJPꯅ ꯄꯥꯝꯗꯦ꯫ ꯀꯦꯟꯗ꯭ꯔ ꯑꯅꯤ ꯑꯁꯤꯗꯒꯤ ꯊꯣꯔꯛꯂꯤꯕ ꯏꯔꯥꯡ ꯑꯁꯤꯅ ꯑꯇꯣꯞꯄ ꯀꯦꯟꯗ꯭ꯔ 60ꯗ ꯁꯟꯗꯣꯛꯈꯤꯒꯅꯤ ꯍꯥꯏꯕꯒꯤ ꯑꯀꯤꯕ BJPꯅ ꯂꯩ꯫ ꯍꯤꯔꯝ ꯑꯁꯤꯒ ꯃꯔꯤ ꯂꯩꯅꯅ ꯍꯩꯔꯣꯛ ꯄꯥꯔꯠ 2 ꯀꯩꯊꯦꯜ ꯃꯅꯤꯡꯗ ꯂꯩꯕ ꯄꯥꯎꯃꯤ ꯔꯥꯃꯦꯁꯣꯔꯕꯨ ꯃꯁꯥꯒꯤ ꯃꯌꯨꯝꯃꯛꯇꯗ ꯃꯤꯑꯣꯏ 30 ꯔꯣꯝꯅ ꯆꯪꯂꯛꯇꯨꯅ ꯐꯨꯕꯒꯤ ꯊꯧꯗꯣꯛ ꯆꯠꯊꯈꯤꯕ ꯑꯗꯨꯗ ꯀꯪꯒ꯭ꯔꯦꯁꯀꯤ ꯃꯤꯑꯣꯏ ꯑꯃꯠꯇ ꯆꯦꯟꯅꯗꯦ ꯍꯥꯏꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯒꯤ ꯁ꯭ꯄꯣꯛꯁꯄꯥꯔꯁꯟ ꯑꯣꯏꯔꯤꯕ ꯗꯦꯕꯕ꯭ꯔꯇꯅ ꯐꯣꯡꯗꯣꯛꯈꯤꯕ ꯑꯗꯨ ꯑꯔꯥꯟꯕꯅꯤ꯫ ꯄꯥꯎꯃꯤ ꯔꯥꯃꯦꯁꯣꯔ ꯐꯨꯕꯒ ꯃꯔꯤ ꯂꯩꯅꯅ ꯄꯨꯂꯤꯁꯅ ꯂꯧꯈꯠꯄ FIRꯗ ꯔꯥꯃꯦꯁꯣꯔ ꯐꯨꯕꯗ ꯀꯪꯒ꯭ꯔꯦꯁꯀꯤ ꯃꯤꯑꯣꯏ ꯆꯦꯟꯅꯩ, ꯄꯨꯟꯅ ꯃꯤꯑꯣꯏ 13ꯅ ꯔꯥꯃꯦꯁꯣꯔ ꯐꯨꯈꯤꯕꯅꯤ ꯍꯥꯏꯕꯗꯨ FIRꯗ ꯌꯥꯎꯔꯦ꯫ FIR ꯑꯗꯨꯒꯤ ꯃꯇꯨꯡ ꯏꯟꯅ ꯔꯥꯃꯦꯁꯣꯔ ꯐꯨꯕ ꯑꯗꯨꯗ ꯍꯩꯔꯣꯛ ꯌꯨꯊ ꯀꯪꯒ꯭ꯔꯦꯁ ꯀꯃꯤꯇꯤꯒꯤ ꯄ꯭ꯔꯁꯤꯗꯦꯟꯠ ꯑꯣꯏꯔꯤꯕ ꯃꯥꯏꯕꯝ ꯇꯣꯝꯊꯤꯟ ꯃꯩꯇꯩꯅ ꯂꯤꯗ ꯇꯧꯗꯨꯅ ꯂꯥꯛꯄꯅꯤ꯫ ꯂꯣꯏꯅꯅ ꯄꯥꯎꯃꯤ ꯔꯥꯃꯦꯁꯣꯔ ꯃꯁꯥꯃꯛꯁꯨ ꯃꯍꯥꯛꯄꯨ ꯐꯨꯔꯝꯕ ꯃꯤꯑꯣꯏꯁꯤꯡ ꯑꯗꯨ ꯃꯁꯛ ꯈꯪꯏ ꯍꯥꯏꯅꯁꯨ ꯇꯥꯛꯂꯦ꯫ ꯄꯥꯎꯃꯤ ꯔꯥꯃꯦꯁꯣꯔ ꯐꯨꯕꯗ ꯀꯪꯒ꯭ꯔꯦꯁꯀꯤ ꯃꯤꯑꯣꯏ ꯆꯦꯟꯅꯔꯦ ꯍꯥꯏꯅ ꯇꯁꯦꯡꯅ ꯈꯪꯂꯕ ꯐꯥꯎꯕꯗ ꯀꯪꯒ꯭ꯔꯦꯁꯀꯤ ꯋꯥꯉꯥꯡꯂꯣꯏ ꯗꯦꯕꯕ꯭ꯔꯇꯅ ꯀꯪꯒ꯭ꯔꯦꯁꯀꯤ ꯃꯤꯑꯣꯏ ꯆꯦꯟꯅꯗꯦ ꯍꯥꯏꯕꯗꯨ ꯑꯔꯥꯟꯕꯅꯤ꯫ ꯕꯁꯟꯇꯅ ꯃꯈꯥ ꯇꯥꯅ ꯐꯣꯡꯗꯣꯛꯈꯤꯕꯗꯗꯤ, ꯔꯥꯃꯦꯁꯣꯔꯅ ꯄꯥꯎꯃꯤ ꯑꯃ ꯑꯣꯏꯅ ꯑꯁꯦꯡꯕ ꯄꯥꯎ ꯏꯖꯕꯅꯤ, ꯐꯤꯃꯨ ꯁꯦꯠꯄ ꯃꯤꯑꯣꯏꯁꯤꯡ ꯑꯗꯨ ꯍꯩꯔꯣꯛ ꯑꯣꯀꯦꯟꯒꯤ ꯌꯨꯝꯗ ꯆꯦꯟꯁꯤꯟꯈꯤ ꯍꯥꯏꯅ ꯔꯤꯄꯣꯔꯠ ꯇꯧꯕꯅꯤ꯫ ꯑꯗꯨꯅ ꯄꯥꯎꯃꯤꯅ ꯑꯁꯦꯡꯕ ꯄꯥꯎ ꯐꯣꯡꯂꯨꯕꯒꯤꯗꯃꯛ ꯃꯁꯥꯒꯤ ꯌꯨꯝꯗ ꯂꯥꯛꯇꯨꯅ ꯐꯨ ꯆꯩꯕꯒꯤ ꯊꯕꯛ ꯇꯧꯕ ꯍꯥꯏꯕꯁꯤ BJPꯅ ꯌꯥꯝꯅ ꯀꯟꯅ ꯀꯟꯗꯦꯝ ꯇꯧꯏ꯫ ꯂꯣꯏꯅꯅ ꯀꯪꯒ꯭ꯔꯦꯁꯅ ꯂꯥꯟꯅ ꯍꯥꯏꯖꯤꯟꯕ, ꯆꯤꯟ ꯊꯤꯕꯒꯤ ꯊꯕꯛ ꯇꯧꯕꯤꯒꯅꯨ ꯍꯥꯏꯅ ꯊꯝꯈꯤ꯫ ꯑꯃꯔꯣꯝꯗ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕ BJP ꯍꯩꯔꯣꯛ ꯃꯟꯗꯜꯒꯤ ꯄ꯭ꯔꯁꯤꯗꯦꯟꯠ ꯂꯥꯏꯁ꯭ꯔꯝ ꯊꯝꯕꯣꯏꯅ ꯐꯣꯡꯗꯣꯛꯈꯤꯕꯗꯗꯤ, ꯍꯧꯈꯤꯕ ꯑꯣꯛꯇꯣꯕꯔ 24ꯒꯤ ꯑꯌꯨꯛ ꯄꯨꯡ 7:30 ꯇꯥꯕꯗ ꯅꯍꯥꯔꯣꯜꯒꯤ ꯊꯧꯗꯥꯡꯒꯤ ꯊꯧꯕꯥꯜ ꯄꯥꯎꯃꯤ ꯑꯦꯂꯥꯡꯕꯝ ꯔꯥꯃꯦꯁꯣꯔꯕꯨ ꯃꯍꯥꯛꯀꯤ ꯌꯨꯝꯃꯛꯇꯗ ꯏꯃꯨꯡ ꯃꯅꯨꯡꯒꯤ ꯃꯤꯑꯣꯏꯁꯤꯡꯒꯤ ꯃꯃꯥꯡꯗ ꯁꯥꯊꯤꯅ ꯐꯨꯗꯨꯅ ꯍꯥꯠꯀꯦ ꯇꯧꯔꯝꯕ ꯑꯗꯨ ꯍꯩꯔꯣꯛ ꯕ꯭ꯂꯣꯛ ꯌꯨꯊ ꯀꯪꯒ꯭ꯔꯦꯁꯀꯤ 2022ꯒꯤ ꯄꯥꯡꯊꯣꯛꯀꯗꯧꯔꯤꯕ ꯃꯅꯤꯄꯨꯔ ꯑꯦꯁꯦꯝꯕ꯭ꯂꯤ ꯏꯂꯦꯛꯁꯟꯒ ꯃꯔꯤ ꯂꯩꯅꯅ ꯂꯤꯁꯥꯡ ꯁꯤꯠꯅ ꯆꯠꯊꯔꯛꯄ ꯚꯥꯏꯑꯣꯂꯦꯟꯁꯀꯤ ꯁꯔꯨꯛ ꯑꯃ ꯑꯣꯏꯔꯝꯂꯦ꯫ ꯃꯍꯥꯛꯅ ꯍꯥꯏ, ꯍꯩꯔꯣꯛ ꯕ꯭ꯂꯣꯛ ꯀꯪꯒ꯭ꯔꯦꯁ ꯀꯃꯤꯇꯤ ꯑꯃꯗꯤ ꯍꯩꯔꯣꯛ ꯕ꯭ꯂꯣꯛ ꯌꯨꯊ ꯀꯪꯒ꯭ꯔꯦꯁꯅ ꯂꯥꯛꯀꯗꯧꯔꯤꯕ ꯑꯦꯁꯦꯝꯕ꯭ꯂꯤ ꯏꯂꯦꯛꯁꯟ ꯑꯁꯤꯒ ꯃꯔꯤ ꯂꯩꯅꯅ ꯏꯂꯦꯛꯁꯟ ꯈꯨꯗꯤꯡꯒꯤ ꯆꯠꯊꯔꯛꯄ ꯚꯥꯏꯑꯣꯂꯦꯟꯁꯀꯤ ꯁꯔꯨꯛ ꯑꯃ ꯑꯣꯏꯅ ꯑꯣꯛꯇꯣꯕꯔ 24ꯒꯤ ꯅꯨꯃꯤꯗꯥꯡ ꯄꯨꯡ 8 ꯇꯥꯕꯗ BJYM ꯍꯩꯔꯣꯛ ꯃꯟꯗꯜꯒꯤ ꯄ꯭ꯔꯁꯤꯗꯦꯟꯠ ꯈꯨꯟꯗꯣꯡꯕꯝ ꯃꯣꯍꯦꯟꯖꯤꯠ ꯑꯃꯗꯤ KH ꯃꯤꯂꯟ ꯑꯅꯤꯕꯨ ꯊꯥꯡ, ꯅꯣꯡꯃꯩꯅꯆꯤꯡꯕ ꯁꯤꯖꯤꯟꯅꯗꯨꯅ ꯐꯨꯈꯤ꯫ ꯑꯣꯛꯇꯣꯕꯔ 21ꯗꯅ ꯅꯤꯡꯊꯧꯖꯝ ꯔꯖꯅꯤꯀꯥꯟꯇ, ꯑꯄꯣꯛꯄ ꯂꯩꯈꯤꯗ꯭ꯔꯕ ꯃꯦꯟꯖꯣꯔ, ꯑꯃꯁꯨꯡ ꯅꯤꯡꯊꯧꯖꯝ ꯒꯧꯔꯣ, ꯑꯄꯣꯛꯄ ꯂꯩꯈꯤꯗ꯭ꯔꯕ ꯒꯟꯙꯥꯔ ꯁꯤꯡꯍ, ꯍꯩꯔꯣꯛ ꯄꯥꯔꯠ 2 ꯃꯌꯥꯏ ꯂꯩꯀꯥꯏꯗ ꯂꯩꯕ BJPꯒꯤ ꯋꯥꯀꯔ ꯑꯅꯤꯕꯨ ꯑꯦꯛꯁ MLA ꯑꯣꯀꯦꯟꯒꯤ ꯒꯦꯠꯃꯛꯇꯗ ꯅꯣꯡꯃꯩ ꯀꯥꯞꯁꯤꯟꯗꯨꯅ ꯐꯨꯕꯤꯈ꯭ꯔꯦ꯫ ꯑꯣꯛꯇꯣꯕꯔ 22ꯒꯤ ꯅꯨꯃꯤꯗꯥꯡ ꯄꯨꯡ 7ꯀ ꯃꯤꯅꯤꯠ 45 ꯇꯥꯕꯗ ꯍꯩꯔꯣꯛ ꯄꯥꯔꯠ 2 ꯃꯌꯥꯏ ꯂꯩꯀꯥꯏꯗ ꯂꯩꯕ ꯊꯣꯛꯆꯣꯝ ꯁꯅꯤ ꯁꯤꯡꯍ, ꯑꯄꯣꯛꯄ TH ꯏꯕꯣꯆꯧꯕ ꯁꯤꯡꯍ ꯑꯃꯁꯨꯡ ꯊꯣꯛꯆꯣꯝ ꯁꯅꯥꯇꯣꯝꯕ ꯑꯦꯂꯤꯌꯥꯁ ꯂꯥꯏ, ꯑꯄꯣꯛꯄ TH ꯂꯥꯛꯄꯇꯤ ꯁꯤꯡꯍ ꯑꯅꯤꯅ BJP ꯍꯩꯔꯣꯛ ꯃꯟꯗꯜꯗ ꯊꯕꯛ ꯁꯨꯔꯝꯂꯒ ꯍꯜꯂꯛꯄꯒꯤ ꯂꯝꯕꯤꯗ ꯐꯤꯃꯨ ꯁꯦꯠꯄ, ꯃꯈꯨꯠꯇ ꯊꯥꯡ, ꯅꯣꯡꯃꯩ ꯑꯃꯗꯤ ꯆꯩ ꯄꯥꯏꯕ ꯃꯤꯑꯣꯏ 30-40 ꯔꯣꯝꯅ ꯃꯈꯣꯏꯒꯤ ꯄꯨꯟꯁꯤ ꯇꯦꯝꯁꯤꯡꯅꯗꯨꯅ ꯍꯥꯠꯀꯦ ꯇꯧꯔꯝꯕꯗ ꯃꯤꯌꯥꯝ ꯍꯨꯞꯅ ꯀꯟꯅꯕ ꯆꯦꯟꯁꯤꯟꯅꯔꯛꯄꯗ ꯍꯥꯟꯅꯒꯤ MLA ꯑꯣꯀꯦꯟꯒꯤ ꯌꯨꯝꯗ ꯆꯦꯟꯁꯤꯟꯈ꯭ꯔꯒ ꯒꯦꯠ ꯃꯅꯨꯡꯗ ꯅꯣꯡꯃꯩ ꯔꯥꯎꯟ ꯀꯌꯥ ꯀꯥꯞꯊꯣꯔꯛꯄꯗꯒꯤ ꯑꯁꯣꯛ ꯑꯄꯟ ꯀꯌꯥ ꯌꯥꯎꯈꯤ ꯍꯥꯏꯈꯤ꯫ ꯃꯍꯥꯛꯅ ꯍꯥꯏ, ꯅꯨꯃꯤꯠ ꯑꯁꯤꯃꯛꯇꯗ ꯑꯦꯛꯁ MLA ꯑꯣꯀꯦꯟꯒꯤ ꯂꯩꯀꯥꯏꯗ ꯂꯩꯕ BJPꯒꯤ ꯋꯥꯀꯔ ꯂꯥꯏꯁ꯭ꯔꯝ ꯅꯟꯗꯀꯨꯃꯥꯔꯒꯤ ꯃꯌꯨꯝꯗ ꯅꯣꯡꯃꯩ ꯔꯥꯎꯟ ꯀꯌꯥ ꯀꯪꯒ꯭ꯔꯦꯁꯀꯤ ꯌꯨꯊꯁꯤꯡꯅ ꯀꯥꯞꯁꯤꯟꯗꯨꯅ ꯑꯃꯥꯡ ꯑꯇꯥ ꯀꯌꯥ ꯊꯣꯛꯍꯟꯈꯤ ꯑꯃꯗꯤ ꯑꯁꯣꯛ ꯑꯄꯟ ꯌꯥꯎꯈꯤ꯫ ꯂꯣꯏꯅꯅ ꯂꯝꯕꯤꯗ ꯂꯥꯛꯄ ꯂꯥꯏꯁ꯭ꯔꯝ ꯔꯥꯃꯦꯁꯣꯔ ꯑꯄꯣꯛꯄ L Maniram, ꯍꯩꯔꯣꯛ ꯄꯥꯔꯠ 1, M ꯔꯣꯕꯤꯟꯗ꯭ꯔꯣ, ꯍꯩꯔꯣꯛ ꯄꯥꯔꯠ 2, KH ꯅꯤꯡꯊꯦꯝ ꯑꯄꯣꯛꯄ ꯂꯩꯈꯤꯗ꯭ꯔꯕ ꯂꯣꯅꯤꯟꯗ꯭ꯔꯣ, ꯍꯩꯔꯣꯛ ꯄꯥꯔꯠ 3, ꯁꯂꯥꯝ ꯂꯩꯀꯥꯏ ꯑꯃꯁꯨꯡ ꯁꯂꯥꯝ ꯔꯥꯃꯦ ꯑꯄꯣꯛꯄ S ꯃꯣꯍꯣꯔꯤ ꯍꯥꯏꯔꯤꯕ ꯅꯍꯥ ꯃꯔꯤ ꯑꯁꯤꯕꯨ ꯁꯥꯊꯤꯅ ꯐꯨꯕꯤꯗꯨꯅ ꯍꯣꯁꯄꯤꯇꯥꯂꯥꯏꯖ ꯇꯧꯈꯤ꯫ ꯑꯁꯨꯝꯅ ꯆꯠꯊꯔꯛꯈꯤꯕ ꯍꯩꯔꯣꯛ ꯌꯨꯊ ꯀꯪꯒ꯭ꯔꯦꯁ ꯕ꯭ꯂꯣꯛꯀꯤ ꯍꯤꯡꯁꯥ ꯑꯁꯤ ꯍꯩꯔꯣꯛꯇ ꯑꯦꯁꯦꯝꯕ꯭ꯂꯤ ꯏꯂꯦꯛꯁꯟ ꯈꯨꯗꯤꯡꯒꯤ ꯆꯠꯊꯔꯛꯄ ꯍꯤꯡꯁꯥꯅꯤ꯫ ꯄꯥꯎꯃꯤ ꯔꯥꯃꯦꯁꯣꯔ ꯐꯨꯕꯗ ꯌꯥꯎꯔꯤꯕ ꯈꯨꯟꯗꯣꯡꯕꯝ ꯙꯅ ꯁꯤꯡꯍ ꯑꯄꯣꯛꯄ ꯂꯩꯈꯤꯗ꯭ꯔꯕ ꯌꯥꯏꯃ, ꯍꯩꯔꯣꯛ ꯕꯖꯥꯔ ꯀꯪꯒ꯭ꯔꯦꯁꯀꯤ ꯑꯀꯟꯕ ꯋꯥꯀꯔꯅꯤ꯫ ꯅꯤꯡꯊꯧꯖꯝ ꯁꯅꯥꯊꯣꯏ ꯑꯄꯣꯛꯄ ꯂꯩꯈꯤꯗ꯭ꯔꯕ ꯃꯨꯕꯤ, ꯍꯩꯔꯣꯛ ꯕꯖꯥꯔ ꯌꯨꯊ ꯀꯪꯒ꯭ꯔꯦꯁꯀꯤ ꯋꯥꯀꯔꯅꯤ꯫ ꯄꯥꯎꯃꯤ ꯔꯥꯃꯦꯁꯣꯔ ꯐꯨꯕꯗ ꯂꯨꯆꯤꯡꯂꯤꯕ ꯃꯥꯏꯕꯝ ꯇꯣꯝꯊꯤꯟ ꯃꯩꯇꯩ, ꯍꯩꯔꯣꯛ ꯄꯥꯔꯠ 2 ꯂꯤꯇꯥꯟ ꯃꯈꯣꯡ ꯑꯁꯤ ꯍꯩꯔꯣꯛ ꯕ꯭ꯂꯣꯛ ꯌꯨꯊ ꯀꯪꯒ꯭ꯔꯦꯁꯀꯤ ꯄ꯭ꯔꯁꯤꯗꯦꯟꯠ ꯑꯣꯏꯔꯝꯕ, ꯑꯗꯨꯒ ꯑꯦꯛꯁ MLA ꯑꯣꯀꯦꯟꯒꯤ ꯑꯄꯣꯛꯄ ꯂꯩꯈꯤꯗ꯭ꯔꯕ ꯃꯣꯏꯔꯥꯡꯊꯦꯝ ꯏꯕꯣꯇꯣꯝꯕꯤ ꯃꯦꯃꯣꯔꯤꯌꯦꯜ ꯆꯦꯔꯤꯇꯦꯕꯜ ꯇ꯭ꯔꯁꯠꯀꯤ ꯁꯦꯀ꯭ꯔꯦꯇꯔꯤꯅꯤ꯫ ꯂꯣꯏꯅꯅ ꯃꯁꯤꯗ ꯌꯥꯎꯔꯤꯕ ꯃꯤꯑꯣꯏ ꯈꯨꯗꯤꯡꯃꯛ ꯍꯩꯔꯣꯛ ꯕ꯭ꯂꯣꯛ ꯀꯪꯒ꯭ꯔꯦꯁꯀꯤ ꯋꯥꯀꯔ ꯉꯥꯛꯇꯅꯤ꯫ ꯃꯃꯥꯡꯗꯒꯤ ꯆꯠꯊꯔꯛꯂꯤꯕ ꯍꯩꯔꯣꯛꯀꯤ ꯍꯤꯡꯁꯥ ꯈꯨꯗꯤꯡꯃꯛ ꯃꯈꯣꯏꯅ ꯂꯨꯆꯤꯡꯕ ꯉꯥꯛꯇꯅꯤ꯫ ꯃꯗꯨꯅ ꯊꯣꯛꯂꯤꯕ ꯊꯧꯗꯣꯛ ꯑꯁꯤꯃꯛ ꯑꯦꯛꯁ ꯃꯤꯅꯤꯁꯇꯔꯒꯤ ꯊꯣꯡꯒꯥꯜ ꯑꯃꯗꯤ ꯂꯩꯀꯥꯏꯗ ꯊꯣꯛꯄ ꯉꯥꯛꯇꯅꯤ ꯍꯥꯏꯈꯤ꯫ ꯑꯇꯣꯞꯄ ꯄꯥꯎ ꯑꯃꯅ, ꯅꯝꯕꯔ 4ꯒ ꯀꯣꯟꯅꯅ ꯃꯤꯑꯣꯏ ꯑꯃ ꯐꯥꯔꯦ꯫ ꯏꯝꯐꯥꯜ ꯏꯁ ꯗꯤꯁꯇ꯭ꯔꯤꯛ ꯄꯨꯂꯤꯁꯀꯤ SP ꯍꯦꯔꯣꯖꯤꯠꯀꯤ ꯂꯝꯖꯤꯡ ꯃꯈꯥꯗ ꯉꯔꯥꯡ ꯏꯝꯐꯥꯜ ꯏꯁꯀꯤ ꯅꯥꯔꯀꯣꯇꯤꯛ ꯁꯦꯜ ꯏꯟꯁꯄꯦꯛꯇꯔ KH ꯗꯦꯕꯀꯨꯃꯥꯔꯅ ꯂꯨꯆꯤꯡꯕ ꯄꯨꯂꯤꯁ ꯇꯤꯝ ꯑꯃꯅ ꯌꯨꯊ ꯑꯦꯊꯂꯦꯇꯤꯛ ꯗꯤꯕꯂꯞꯃꯦꯟꯠ ꯑꯦꯁꯣꯁꯤꯌꯦꯁꯟ, ꯌꯥꯗꯥ, ꯈꯦꯇ꯭ꯔꯤꯒꯥꯎꯒꯤ ꯀꯥꯡꯕꯨꯒ ꯈꯨꯠꯁꯝꯅꯗꯨꯅ ꯇꯣꯞ ꯈꯣꯡꯅꯥꯡꯈꯣꯡꯒꯤ ꯄꯕ꯭ꯂꯤꯛ ꯀ꯭ꯂꯕ ꯃꯌꯥꯗ ꯑꯆꯠ ꯑꯋꯣꯛꯁꯤꯡ ꯆꯦꯛ ꯇꯧꯕꯒꯤ ꯊꯕꯛ ꯆꯠꯊꯕꯗ ꯉꯔꯥꯡ ꯅꯨꯡꯊꯤꯜ ꯄꯨꯡ 2ꯒ ꯃꯤꯅꯤꯠ 20 ꯔꯣꯝ ꯇꯥꯕꯗ ꯃꯤꯑꯣꯏ ꯑꯃ ꯅꯝꯕꯔ 4 ꯒ꯭ꯔꯥꯝ 24ꯒ ꯀꯣꯟꯅꯅ ꯐꯥꯔꯦ ꯍꯥꯏꯔꯤ꯫ ꯐꯥꯔꯕ ꯃꯤꯑꯣꯏ ꯑꯁꯤꯒꯤ ꯃꯃꯤꯡ ꯕꯤꯕꯦꯛ ꯂꯥꯏꯁ꯭ꯔꯝ, ꯆꯍꯤꯅ 27, ꯑꯄꯣꯛꯄ L ꯏꯔꯥꯕꯟꯇ ꯀꯧꯏ꯫ ꯏꯝꯐꯥꯜ ꯏꯁꯀꯤ ꯇꯣꯞ ꯑꯋꯥꯡ ꯂꯩꯀꯥꯏꯗꯒꯤꯅꯤ꯫ ꯃꯉꯣꯟꯗꯒꯤ ꯍꯦꯔꯣꯏꯟ ꯅꯝꯕꯔ 4 ꯒ꯭ꯔꯥꯝ 24, ꯑꯃꯨꯕ ꯃꯆꯨꯒꯤ ꯀꯤꯄꯦꯗ ꯃꯣꯕꯥꯏꯜ ꯐꯣꯟ ꯑꯃ, ꯑꯦꯌꯥꯔꯇꯦꯜ ꯑꯃꯗꯤ ꯚꯣꯗꯥꯐꯣꯟꯒꯤ ꯁꯤꯝ ꯑꯃ, ꯂꯣꯏꯅꯅ ꯑꯥꯙꯥꯔ ꯀꯥꯔꯗꯀ ꯂꯣꯏꯅꯅ ꯐꯥꯔꯦ꯫ ꯐꯥꯔꯕ ꯃꯤꯑꯣꯏ ꯑꯁꯤ ꯉꯔꯥꯡ ꯄꯣꯔꯣꯝꯄꯥꯠ ꯄꯨꯂꯤꯁ ꯁ꯭ꯇꯦꯁꯟꯗ ꯈꯨꯠꯁꯤꯟꯅꯗꯨꯅ ꯑꯥꯏꯟꯒꯤ ꯑꯣꯏꯕ ꯊꯕꯛ ꯂꯧꯈꯠꯄ ꯍꯧꯔꯦ ꯍꯥꯏꯔꯤ꯫ ꯑꯃꯔꯣꯝꯗ, ꯌꯨꯊ ꯑꯦꯊꯂꯦꯇꯤꯛ ꯗꯤꯕꯂꯞꯃꯦꯟꯠ ꯑꯦꯁꯣꯁꯤꯌꯦꯁꯟ, ꯌꯥꯗꯥ ꯍꯥꯏꯅ ꯈꯪꯅꯔꯤꯕ ꯈꯦꯇ꯭ꯔꯤꯒꯥꯎꯒꯤ ꯃꯥꯏꯀꯩꯗꯒꯤ ꯃꯤꯌꯥꯝꯗ ꯑꯄꯤꯜ ꯇꯧꯔꯛꯂꯤꯕꯗꯤ, ꯂꯩꯀꯥꯏꯗ ꯂꯩꯕ ꯃꯩꯔꯥ ꯄꯥꯏꯕꯤꯁꯤꯡꯅ ꯏꯁꯥ ꯏꯁꯥꯒꯤ ꯊꯧꯗꯥꯡꯅꯤ ꯈꯜꯂꯒ ꯗ꯭ꯔꯒ ꯀꯔꯕꯥꯔ ꯇꯧꯕ ꯃꯤꯑꯣꯏꯁꯤꯡꯕꯨ ꯐꯥꯒꯠꯄꯗ ꯂꯩꯉꯥꯛ ꯑꯃꯁꯨꯡ ꯃꯅꯤꯄꯨꯔ ꯄꯨꯂꯤꯁ ꯗꯤꯄꯥꯔꯠꯃꯦꯟꯠꯅ ꯃꯇꯦꯡ ꯄꯥꯡꯕꯤꯌꯨ ꯍꯥꯏꯔꯤ꯫